ꯕꯤꯁꯃꯤꯜꯂꯥꯍꯤꯔ ꯔꯍꯃꯥꯅꯤꯔ ꯔꯍꯤꯝ꯫ ꯑꯜꯂꯥꯍ ꯔꯕꯨꯜ ꯏꯖꯠꯀꯤ ꯌꯥꯝꯅ ꯆꯥꯎꯔꯕ ꯑꯦꯍꯁꯥꯟꯅꯤ, ꯀꯔꯝꯅꯤ꯫ ꯑꯜꯂꯥꯍꯅ ꯑꯩꯈꯣꯏ ꯅꯈꯣꯏꯕꯨ ꯇꯦꯛꯇ ꯀꯥꯏꯗꯅ ꯊꯝꯕꯤꯔꯤ꯫ ꯃꯇꯨꯡꯗꯁꯨ ꯑꯜꯂꯥꯍꯅ ꯑꯩꯈꯣꯏ ꯈꯨꯗꯤꯡꯃꯛ ꯇꯦꯛꯇ ꯀꯥꯏꯗꯅ ꯊꯝꯕꯤꯁꯅꯨ꯫ ꯑꯃꯗꯤ ꯖꯣ ꯑꯜꯂꯥꯍꯅ ꯑꯩꯈꯣꯏꯗ ꯄꯤꯔꯛꯈ꯭ꯔꯤꯕ ꯏꯃꯥꯟ ꯑꯁꯤꯒ ꯂꯣꯏꯅꯅ ꯑꯩꯈꯣꯏꯕꯨ ꯍꯟꯕꯒꯤ ꯇꯧꯐꯤꯛ ꯑꯜꯂꯥꯍꯅ ꯄꯤꯅꯕꯤꯕ ꯑꯣꯏꯁꯅꯨ꯫ ꯑꯜꯂꯥꯍꯒꯤ ꯃꯁꯤꯡ ꯊꯤꯉꯝꯗ꯭ꯔꯕ ꯅꯤꯌꯥꯃꯠꯁꯤꯡꯒꯤ ꯃꯅꯨꯡꯗꯒꯤ ꯌꯥꯝꯅ ꯃꯇꯤꯛ ꯃꯒꯨꯟ ꯂꯩꯔꯕ ꯑꯩꯈꯣꯏꯒꯤ ꯍꯛꯆꯥꯡꯗ ꯑꯆꯧꯕ ꯅꯤꯌꯥꯃꯠ ꯑꯃꯗꯤ ꯑꯩꯈꯣꯏꯒꯤ ꯍꯥꯔꯠ, ꯍꯥꯏꯕꯗꯤ ꯑꯩꯈꯣꯏꯒꯤ ꯊꯃꯣꯏ ꯑꯁꯤꯅꯤ꯫ ꯑꯩꯈꯣꯏꯒꯤ ꯍꯥꯔꯠ ꯑꯁꯤꯅ ꯊꯕꯛ ꯇꯧꯔꯤꯕ ꯃꯈꯩ ꯑꯩꯈꯣꯏꯒꯤ ꯍꯛꯆꯥꯡ ꯃꯁꯥ ꯄꯨꯝꯅꯃꯛ ꯑꯩꯈꯣꯏ ꯍꯤꯡꯂꯤ ꯍꯥꯏꯗꯨꯅ ꯂꯦꯡ ꯑꯣꯠꯂꯤ꯫ ꯖꯤꯁ ꯗꯤꯟ ꯑꯩꯈꯣꯏꯒꯤ ꯍꯥꯔꯠ ꯑꯁꯤꯅ ꯃꯥꯒꯤ ꯃꯊꯧ ꯇꯧꯕ ꯂꯣꯏꯔꯛꯂꯕ, ꯍꯥꯏꯕꯗꯤ ꯃꯤꯍꯨꯟ ꯆꯣꯡꯕ ꯂꯦꯞꯈꯤꯕ ꯅꯨꯃꯤꯠ ꯑꯗꯨꯗ ꯑꯩꯈꯣꯏ ꯁꯤꯔꯕꯅꯤ ꯍꯥꯏꯗꯨꯅ ꯂꯧꯅꯔꯅꯤ, ꯑꯃꯗꯤ ꯅꯨꯃꯤꯠꯇꯨꯗ ꯑꯩꯈꯣꯏꯒꯤ ꯑꯔꯣꯏꯕ ꯅꯨꯃꯤꯠ ꯑꯣꯏꯒꯅꯤ꯫ ꯑꯗꯨꯅ ꯃꯔꯝ ꯑꯣꯏꯔꯒ ꯑꯩꯈꯣꯏꯒꯤ ꯍꯥꯔꯠ, ꯑꯩꯈꯣꯏꯒꯤ ꯊꯃꯣꯏ ꯑꯁꯤ ꯌꯥꯝꯅ ꯁꯦꯡꯅ ꯑꯃꯗꯤ ꯆꯨꯝꯅ ꯊꯝꯕ ꯍꯥꯏꯕꯁꯤ ꯌꯥꯝꯅ ꯃꯊꯧ ꯇꯥꯔꯕ, ꯖꯔꯨꯔꯤ ꯑꯣꯏꯔꯕ ꯊꯕꯛ ꯑꯃꯅꯤ꯫ ꯃꯁꯤꯒꯤꯗꯃꯛꯇ ꯑꯍꯥꯟꯕꯗ ꯑꯩꯈꯣꯏꯒꯤ ꯊꯃꯣꯏ ꯑꯁꯤ ꯒꯨꯅꯥꯍꯒꯤ ꯊꯕꯛꯇꯒꯤ ꯄꯥꯛ ꯁꯥꯐ ꯑꯣꯏꯅ ꯁꯦꯡꯅ ꯊꯝꯕ, ꯃꯁꯤ ꯈ꯭ꯋꯥꯏꯗꯒꯤ ꯖꯔꯨꯔꯤ ꯑꯣꯏꯕꯅꯤ꯫ ꯃꯔꯝꯗꯤ ꯑꯩꯈꯣꯏꯒꯤ ꯊꯃꯣꯏ ꯑꯁꯤꯗ ꯑꯩꯈꯣꯏꯅ ꯒꯨꯅꯥꯍ ꯇꯧꯕ ꯇꯥꯔꯕꯗꯤ, ꯒꯨꯅꯥꯍꯒꯤ ꯑꯃ ꯇꯧꯕ ꯃꯇꯝꯗ ꯑꯩꯈꯣꯏꯒꯤ ꯊꯃꯣꯏꯗ ꯑꯃꯨꯕ ꯅꯨꯛꯇꯥ ꯑꯃ ꯊꯤꯜꯂꯤ꯫ ꯃꯗꯨꯗꯒꯤ ꯑꯩꯈꯣꯏꯅ ꯀꯔꯤꯒꯨꯝꯕ ꯇꯣꯕꯥ ꯇꯧꯕ ꯇꯥꯔꯕꯗꯤ, ꯍꯥꯏꯔꯤꯕ ꯕꯤꯟꯗꯨ ꯑꯗꯨ ꯑꯜꯂꯥꯍꯅ ꯀꯣꯛꯊꯣꯛꯄꯤꯈꯤ꯫ ꯀꯔꯤꯒꯨꯝꯕ ꯇꯣꯕꯥ ꯇꯧꯊꯣꯛꯇꯕ ꯇꯥꯔꯕꯗꯤ, ꯃꯊꯪ ꯇꯥꯔꯛꯄꯗꯨꯁꯨ ꯑꯅꯤꯁꯨꯕ ꯕꯤꯟꯗꯨ, ꯑꯍꯨꯝꯁꯨꯕ ꯕꯤꯟꯗꯨ, ꯑꯗꯨꯃꯥꯏꯅ ꯇꯧꯗꯅ ꯑꯩꯈꯣꯏꯅ ꯒꯨꯅꯥꯍ ꯇꯧꯔꯤꯕ ꯃꯈꯩ ꯑꯩꯈꯣꯏꯒꯤ ꯊꯃꯣꯏ ꯑꯁꯤ ꯃꯝꯁꯤꯜꯂꯛꯀꯅꯤ꯫ ꯑꯃꯗꯤ ꯑꯥꯈꯤꯔꯀꯥꯔꯗ ꯑꯩꯈꯣꯏꯗ ꯗꯤꯟꯒꯤ ꯋꯥ ꯍꯥꯏꯔꯛꯄ ꯃꯇꯝꯗ ꯇꯥꯅꯤꯡꯗꯕ ꯑꯃꯗꯤ ꯗꯤꯟꯗꯒꯤ ꯂꯥꯞꯊꯣꯛꯄ ꯑꯗꯨꯒꯨꯝꯕ ꯑꯣꯏꯔꯛꯀꯅꯤ꯫ ꯃꯗꯨꯒꯤ ꯃꯇꯝꯗꯨꯗ ꯏꯈꯪ ꯈꯪꯍꯧꯗꯅ ꯑꯩꯈꯣꯏꯒꯤ ꯊꯃꯣꯏꯗꯒꯤ ꯏꯃꯥꯟ ꯑꯁꯤ ꯆꯠꯈꯤꯒꯅꯤ꯫ ꯑꯃꯗꯤ ꯑꯩꯈꯣꯏ ꯁꯤꯕ ꯃꯇꯝꯗ ꯕꯒꯩꯔ ꯏꯃꯥꯟꯒ ꯁꯤꯈꯤꯕꯁꯨ ꯌꯥꯏ꯫ ꯑꯜꯂꯥꯍꯅ ꯑꯩꯈꯣꯏ ꯈꯨꯗꯤꯡꯃꯛ ꯃꯗꯨꯗꯒꯤ ꯀꯟꯕꯤꯕ ꯑꯣꯏꯁꯅꯨ꯫ ꯑꯗꯨꯅ ꯃꯔꯝ ꯑꯣꯏꯔꯒ ꯑꯩꯈꯣꯏꯒꯤ ꯊꯃꯣꯏ ꯑꯁꯤ ꯁꯦꯡꯅ ꯄꯥꯛ ꯁꯥꯐ ꯑꯣꯏꯅ ꯊꯝꯅꯤꯡꯉꯥꯏꯒꯤꯗꯃꯛꯇꯗꯤ ꯑꯩꯈꯣꯏ ꯒꯨꯅꯥꯍꯗꯒꯤ ꯁꯦꯡꯅ ꯂꯩꯕ ꯑꯃꯗꯤ ꯑꯜꯂꯥꯍꯒꯤ ꯖꯤꯀꯔ ꯇꯣꯏꯅ ꯇꯧꯕ, ꯃꯁꯤꯅ ꯃꯔꯝ ꯑꯣꯏꯔꯒ ꯑꯩꯈꯣꯏꯒꯤ ꯊꯃꯣꯏꯒꯤ ꯑꯃꯣꯠꯄꯁꯤꯡ ꯑꯜꯂꯥꯍꯅ ꯁꯦꯡꯗꯣꯛꯄꯤꯒꯅꯤ꯫ ꯊꯃꯣꯏꯒꯤ ꯑꯅꯥꯕ ꯑꯁꯤ ꯑꯅꯤ ꯊꯣꯛꯏ꯫ ꯑꯃꯅ ꯖꯣ ꯗꯨꯅꯤꯌꯥꯋꯤ ꯑꯣꯏꯕ, ꯍꯥꯏꯕꯗꯤ ꯕꯁꯔꯤ ꯑꯦꯇꯕꯥꯔꯗ ꯑꯩꯈꯣꯏꯒꯤ ꯊꯃꯣꯏꯗ ꯅꯥꯔꯛꯄ, ꯍꯥꯏꯕꯗꯤ ꯍꯥꯔꯠ ꯑꯦꯇꯦꯛ ꯇꯧꯕ, ꯑꯃꯗꯤ ꯍꯥꯔꯠꯇ ꯏꯁꯤꯡ ꯆꯪꯕ, ꯑꯃꯗꯤ ꯍꯥꯔꯠꯀꯤ ꯑꯅꯥꯕ ꯃꯌꯥꯝ ꯑꯃ ꯂꯩꯔꯤ꯫ ꯍꯥꯏꯔꯤꯕ ꯑꯅꯥꯕꯁꯤꯡ ꯑꯁꯤ ꯊꯨꯡꯕ, ꯃꯁꯤꯅ ꯕꯁꯔꯤ ꯑꯦꯇꯕꯥꯔꯗ ꯑꯩꯈꯣꯏꯒꯤ ꯍꯥꯔꯠꯇ ꯅꯥꯕ ꯍꯥꯏꯕꯁꯤ ꯍꯥꯔꯠꯀꯤ ꯑꯅꯥꯕ ꯍꯥꯏꯔꯒ ꯈꯪꯅꯩ, ꯑꯃꯗꯤ ꯃꯁꯤꯒꯤꯗꯃꯛꯇ ꯗꯥꯛꯇꯔꯗ ꯂꯥꯌꯦꯡꯅꯔꯤ ꯑꯃꯗꯤ ꯃꯈꯜ ꯀꯌꯥꯒꯤ ꯇꯗꯕꯤꯔ ꯇꯧꯅꯔꯤ꯫ ꯑꯗꯨꯒ ꯑꯃꯅ ꯀꯔꯤꯅꯣ ꯍꯥꯏꯕ ꯃꯇꯝꯗ, ꯈ꯭ꯋꯥꯏꯗꯒꯤ ꯃꯔꯨ ꯑꯣꯏꯕꯗꯤ ꯑꯩꯈꯣꯏꯒꯤ ꯊꯃꯣꯏꯗ ꯏꯃꯥꯅꯤ ꯑꯦꯇꯕꯥꯔꯗ ꯑꯃꯗꯤ ꯑꯩꯈꯣꯏꯅ ꯍꯌꯦꯡ ꯁꯤꯔꯕ ꯃꯇꯨꯡꯗ ꯑꯜꯂꯥꯍꯅ ꯑꯩꯈꯣꯏꯕꯨ ꯁꯦꯝꯕꯤꯔꯛꯂꯤꯕ ꯑꯁꯤꯒꯤ ꯃꯔꯝꯗ ꯍꯪꯂꯨꯕꯒꯗꯕ, ꯑꯗꯨꯒꯤ ꯃꯔꯝꯗ ꯅꯥꯕ ꯑꯁꯤꯅ ꯑꯟꯗ꯭ꯔꯣꯅꯤ, ꯍꯥꯏꯕꯗꯤ ꯃꯅꯨꯡꯗ ꯅꯥꯕꯅꯤ꯫ ꯃꯁꯤꯒꯤꯗꯤ ꯖꯥꯍꯤꯔꯤ ꯑꯦꯇꯕꯥꯔꯗ ꯇꯀꯂꯤꯐ ꯑꯣꯏꯗꯦ, ꯍꯥꯏꯕꯗꯤ ꯑꯅꯥꯕ ꯍꯥꯏꯕꯒꯤ ꯃꯇꯨꯡ ꯏꯟꯅ ꯑꯩꯈꯣꯏꯗ ꯅꯥꯕ ꯑꯦꯛꯄ, ꯆꯤꯛꯄ ꯅꯥꯕꯗꯤ ꯇꯧꯗꯦ꯫ ꯇꯧꯕꯇꯕꯨ ꯃꯁꯤꯅ ꯃꯔꯝ ꯑꯣꯏꯔꯒ ꯑꯩꯈꯣꯏꯒꯤ ꯄꯨꯟꯁꯤꯒꯤ ꯈꯣꯡꯐꯝꯗꯤ ꯂꯦꯞꯀꯗꯧꯔꯤꯕꯅꯤ꯫ ꯑꯩꯈꯣꯏꯁꯤ ꯀꯔꯝꯕ ꯃꯐꯝꯗ ꯂꯩꯔꯨꯒꯅꯤ ꯍꯥꯏꯕ ꯑꯗꯨ ꯑꯟꯗ꯭ꯔꯣꯅꯤ ꯑꯅꯥꯕ ꯑꯗꯨꯅ ꯂꯦꯞꯀꯗꯧꯔꯤꯕꯅꯤ꯫ ꯑꯟꯗ꯭ꯔꯣꯅꯤ ꯑꯦꯇꯕꯥꯔꯗ ꯅꯥꯕ ꯑꯗꯨꯒꯤꯗꯃꯛꯇꯗꯤ ꯑꯩꯈꯣꯏ ꯑꯜꯂꯥꯍꯒꯤ ꯍꯨꯀꯝꯁꯤꯡꯕꯨ ꯃꯄꯨꯡ ꯐꯥꯅ ꯄꯥꯡꯊꯣꯛꯄ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯇꯔꯤꯀꯥꯗ, ꯑꯃꯗꯤ ꯑꯜꯂꯥꯍꯒꯤ ꯖꯤꯀꯔ ꯇꯣꯏꯅ ꯇꯧꯕ ꯑꯁꯤꯅ ꯑꯩꯈꯣꯏꯒꯤ ꯊꯃꯣꯏꯒꯤ ꯑꯅꯥꯕ, ꯊꯃꯣꯏ ꯃꯅꯨꯡꯒꯤ ꯑꯃꯣꯠꯄꯁꯤꯡꯕꯨ ꯆꯥꯝꯊꯣꯛꯄꯤ꯫ ꯖꯦꯁꯦ ꯑꯩꯈꯣꯏꯅ ꯐꯤ ꯁꯨꯕꯗ ꯁꯔꯞ ꯍꯥꯞꯄꯒ ꯁꯨꯕ ꯃꯇꯝꯗ ꯐꯤ ꯁꯦꯡꯕ ꯑꯗꯨꯃꯥꯏꯅ ꯑꯩꯈꯣꯏꯒꯤ ꯊꯃꯣꯏꯒꯤ ꯃꯅꯨꯡꯒꯤ ꯑꯃꯣꯠꯄ ꯑꯁꯤꯁꯨ ꯑꯜꯂꯥꯍꯒꯤ ꯖꯤꯀꯔꯅ ꯑꯩꯈꯣꯏꯒꯤ ꯊꯃꯣꯏꯒꯤ ꯑꯃꯣꯠꯄ ꯑꯗꯨ ꯆꯥꯝꯊꯣꯛꯄꯤꯌꯦꯕ꯫ ꯑꯩꯈꯣꯏꯅ ꯍꯧꯖꯤꯛ ꯈꯪꯃꯤꯟꯅꯒꯗꯧꯔꯤꯕ ꯗꯨꯋꯥ ꯑꯁꯤꯗꯤ ꯖꯣ ꯖꯥꯍꯤꯔꯤ ꯑꯦꯇꯕꯥꯔꯗ, ꯕꯁꯔꯤ ꯑꯦꯇꯕꯥꯔꯗ ꯑꯩꯈꯣꯏꯒꯤ ꯊꯃꯣꯏꯒꯤ ꯑꯅꯥꯕ, ꯑꯅꯥꯕ ꯍꯥꯏꯕꯁꯤ ꯃꯈꯜ ꯈꯨꯗꯤꯡꯃꯛꯀꯤ ꯑꯅꯥꯕ ꯈꯨꯗꯤꯡꯃꯛꯇꯒꯤ ꯑꯜꯂꯥꯍꯅ ꯐꯍꯟꯕꯤꯅꯤꯡꯉꯥꯏꯒꯤꯗꯃꯛꯇ ꯌꯥꯝꯅ ꯀꯥꯟꯅꯔꯕ ꯑꯜꯂꯥꯍ ꯔꯕꯨꯜ ꯏꯖꯠꯀꯤ ꯃꯃꯤꯡ ꯑꯃꯗꯤ ꯀꯨꯔꯥꯟ ꯀꯔꯤꯝꯒꯤ ꯑꯥꯌꯥꯠ ꯈꯔ ꯑꯩꯈꯣꯏ ꯈꯪꯃꯤꯟꯅꯁꯤ꯫ ꯃꯁꯤ ꯑꯩꯈꯣꯏꯅ ꯃꯨꯟꯅ ꯇꯥꯗꯕ ꯇꯥꯔꯒꯗꯤ ꯇꯔꯇꯤꯕ ꯅꯥꯏꯅ ꯑꯩꯈꯣꯏ ꯈꯪꯕ ꯉꯝꯂꯣꯏ꯫ ꯌꯥꯝꯅ ꯃꯨꯟꯅ ꯇꯥꯔꯒ ꯑꯃꯗꯤ ꯃꯁꯤꯗ ꯑꯃꯜ ꯇꯧꯃꯤꯟꯅꯁꯤ꯫ ꯏꯟꯁꯥ ꯑꯜꯂꯥꯍ, ꯑꯜꯂꯥꯍꯅ ꯁꯨꯡꯁꯣꯏ ꯁꯣꯏꯗꯅ ꯑꯩꯈꯣꯏꯒꯤ ꯊꯃꯣꯏꯒꯤ ꯍꯔ ꯇꯀꯂꯤꯐ ꯈꯨꯗꯤꯡꯃꯛꯇꯒꯤ ꯑꯔꯥꯝ ꯑꯣꯏꯍꯟꯕꯤꯒꯅꯤ꯫ ꯃꯗꯨꯒꯤꯗꯃꯛꯇ ꯑꯍꯥꯟꯕꯗ ꯑꯩꯈꯣꯏꯅ ꯐꯔꯖ ꯅꯃꯥꯖ ꯃꯇꯨꯡ ꯈꯨꯗꯤꯡꯒꯤ ꯇꯧꯒꯗꯕ ꯑꯃꯜꯅꯤ꯫ ꯍꯔ ꯐꯔꯖ ꯅꯃꯥꯖ ꯃꯇꯨꯡ ꯈꯨꯗꯤꯡꯒꯤ ꯑꯩꯈꯣꯏꯅ ꯌꯦꯠꯀꯤ ꯈꯨꯠ ꯑꯁꯤ ꯑꯩꯈꯣꯏꯒꯤ ꯊꯃꯣꯏꯗ ꯊꯝꯂꯒ, ꯍꯥꯏꯕꯗꯤ ꯍꯥꯔꯠ ꯃꯄꯥꯗ ꯌꯦꯠꯀꯤ ꯈꯨꯠ ꯑꯁꯤ ꯊꯝꯂꯒ ꯍꯥꯏꯔꯤꯕ ꯗꯨꯋꯥ ꯑꯁꯤ ꯇꯔꯦꯠꯔꯛ ꯁꯣꯟꯕ꯫ ꯗꯨꯋꯥ ꯑꯗꯨꯗꯤ, "يا قوي قادر مقتدر قوني قلبي، يا قوي قادر مقتدر قوني قلبي، يا قوي قادر مقتدر قوني قلبي" ꯍꯥꯏꯔꯤꯕ ꯗꯨꯋꯥ ꯑꯁꯤ ꯑꯩꯈꯣꯏꯅ ꯇꯔꯦꯠꯔꯛ ꯁꯣꯟꯕ꯫ ꯁꯣꯟꯒꯗꯧꯔꯤꯁꯤ ꯑꯩꯈꯣꯏꯒꯤ ꯌꯦꯠꯀꯤ ꯈꯨꯠ ꯑꯁꯤ ꯍꯥꯔꯠ ꯃꯄꯥꯗ ꯊꯝꯂꯒ ꯇꯔꯦꯠꯔꯛ ꯁꯣꯜꯂꯅꯤ꯫ ꯑꯗꯨꯒꯤ ꯃꯇꯨꯡꯗ ꯑꯃꯨꯛꯀ ꯑꯩꯈꯣꯏꯅ ꯈꯨꯕꯥꯛꯇ ꯍꯥꯏꯔꯤꯕ ꯗꯨꯋꯥ ꯑꯁꯤ ꯉꯁꯥꯏꯒꯤ ꯁꯣꯟꯈ꯭ꯔꯤꯕ ꯑꯗꯨ ꯁꯣꯟꯕ ꯃꯇꯝꯗ ꯑꯩꯈꯣꯏꯒꯤ ꯍꯥꯔꯠꯇ ꯊꯝꯂꯒ ꯁꯣꯜꯂꯅꯤ, ꯊꯃꯣꯏ ꯃꯄꯥꯗ ꯈꯨꯠ ꯊꯝꯂꯒ ꯁꯣꯜꯂꯅꯤ꯫ ꯁꯣꯟꯕ ꯂꯣꯏꯔꯒ ꯈꯨꯕꯥꯛꯇ ꯑꯃꯨꯛꯀ ꯑꯩꯈꯣꯏꯅ ꯑꯍꯨꯝꯂꯛ ꯀꯥꯝꯂꯒ ꯑꯩꯈꯣꯏꯒꯤ ꯍꯥꯔꯠ ꯃꯄꯥꯁꯤꯗ ꯅꯥꯟꯕ, ꯊꯃꯣꯏ ꯃꯄꯥꯁꯤꯗ ꯈꯨꯠꯁꯤꯒ ꯅꯥꯟꯊꯕ꯫ ꯁꯤꯒꯤ ꯑꯃꯜꯁꯤ ꯇꯧꯕ ꯂꯣꯏꯔꯕ ꯃꯇꯨꯡꯗ ꯑꯩꯈꯣꯏꯅ ꯈꯨꯗꯣꯝꯕꯤ, ꯍꯥꯏꯕꯗꯤ ꯁꯍꯥꯗꯠꯀꯤ ꯎꯡꯂꯤ, ꯍꯥꯏꯕꯗꯤ ꯈꯨꯗꯣꯝꯕꯤ ꯑꯁꯤꯅ ꯑꯩꯈꯣꯏꯒꯤ ꯊꯃꯣꯏ ꯃꯄꯥꯁꯤꯗ, ꯍꯥꯔꯠ ꯃꯄꯥꯁꯤꯗ ꯈꯨꯗꯣꯝꯕꯤ ꯑꯁꯤꯅ ꯅꯝꯂꯒ, "فاستقم كما أمرت ومن تاب معك" ꯍꯥꯏꯔꯤꯕ ꯗꯨꯋꯥ ꯑꯁꯤ ꯇꯔꯦꯠꯔꯛ ꯁꯣꯟꯕ꯫ ꯑꯩꯈꯣꯏꯒꯤ ꯈꯨꯗꯣꯝꯕꯤ ꯑꯁꯤꯅ ꯍꯥꯔꯠ ꯃꯄꯥꯗ ꯊꯤꯜꯂꯒ, ꯍꯥꯏꯕꯗꯤ ꯅꯝꯂꯒ, "فاستقم كما أمرت ومن تاب معك" ꯍꯥꯏꯔꯤꯕ ꯑꯁꯤ ꯇꯔꯦꯠꯔꯛ ꯁꯣꯜꯂꯕ꯫ ꯁꯤꯒꯤ ꯃꯇꯨꯡꯗ ꯑꯃꯨꯛꯀ ꯑꯩꯈꯣꯏꯅ "يا قوي، يا قوي" ꯍꯥꯏꯕ ꯑꯁꯤ ꯇꯔꯦꯠꯔꯛ ꯑꯃꯨꯛ ꯁꯣꯟꯕ꯫ ꯏꯟꯁꯥ ꯑꯜꯂꯥꯍ, ꯑꯜꯂꯥꯍꯅ ꯑꯩꯈꯣꯏꯒꯤ ꯍꯥꯔꯠꯀꯤ ꯑꯣꯏꯕ ꯑꯅꯥꯕ ꯈꯨꯗꯤꯡꯃꯛꯇꯒꯤ ꯑꯩꯈꯣꯏꯕꯨ ꯍꯤꯐꯥꯖꯠ ꯇꯧꯕꯤꯒꯅꯤ, ꯑꯃꯗꯤ ꯂꯩꯔꯝꯕ ꯈꯨꯗꯤꯡꯃꯛ ꯑꯗꯨ ꯑꯜꯂꯥꯍꯅ ꯐꯍꯟꯕꯤꯒꯅꯦꯕ꯫